ꯀꯩꯅꯣꯅ ꯐꯖꯕ ꯍꯦꯜꯂꯤ꯫ ꯁꯥꯗꯤ ꯀꯩꯅꯣ ꯇꯧꯕ, ꯍꯣꯔꯦꯟ ꯃꯈꯥꯗ ꯀꯥꯁꯟꯕꯗꯣ, ꯁꯥꯗꯤ ꯀꯥꯁꯜꯂꯦꯕ꯫ ꯈꯔ ꯅꯥꯀꯟ ꯅꯥꯀꯟꯁꯦ ꯌꯥꯎꯗꯕ ꯂꯩꯕ, ꯍꯥꯏꯗꯤ ꯑꯃ ꯅꯨꯡꯁꯤꯠꯇ ꯇꯧꯕꯤꯗꯣ ꯑꯗꯨ꯫ ꯍꯟꯗꯛꯇꯤ ꯇꯦꯖꯄꯥꯠꯁꯦ ꯃꯅꯥ ꯏꯁꯥꯃꯛ ꯄꯥꯛꯄꯨꯡꯗ ꯌꯥꯎꯔꯝꯃꯦ꯫ ꯚꯥꯏ, ꯑꯗꯨꯗꯤ ꯌꯦꯡꯉꯨ꯫ ꯆꯤꯞꯁꯦ ꯆꯥꯕꯅ ꯐꯠꯇ꯭ꯔꯣ? ꯂꯨꯄꯥ 20 ꯄꯤꯕꯁꯦ ꯄ꯭ꯔꯤꯡꯒꯜꯁ 50 ꯄꯤ ꯂꯩꯗꯣꯏ ꯁꯔꯨꯛꯄꯨꯗꯤ꯫ ꯀꯩꯕ? ꯑꯗꯨꯅ ꯅꯨꯡꯁꯤꯠ ꯍꯥꯜꯂꯦꯅ ꯂꯨꯄꯥ 20ꯇꯪꯁꯨ ꯄꯤꯕ ꯂꯩꯔꯛꯄꯅꯦꯕ꯫ ꯑꯩ ꯃꯃꯤꯡꯗꯣ ꯑꯝꯇ ꯌꯦꯡꯉꯛꯀꯦ꯫ ꯃꯥꯏ ꯈꯨꯍꯥꯏꯁꯤꯗꯤ KFCꯒ ꯂꯣꯀꯦꯜ ꯁ꯭ꯇ꯭ꯔꯤꯠꯀꯤ ꯌꯦꯟ ꯑꯇꯥꯎꯕ ꯃꯥꯟꯅꯕ ꯃꯥꯟꯅꯔꯦ꯫ ꯍꯣꯏ, ꯑꯗꯨꯃꯥꯏꯅ ꯈꯜꯂꯦ꯫ ꯅꯣꯏ ꯁꯤ ꯂꯩꯕ ꯍꯧꯗ꯭ꯔꯤꯕꯣ? ꯌꯨꯝꯗ ꯂꯩꯅꯗ꯭ꯔꯤꯕꯣ? ꯍꯥꯏꯗꯤ ꯌꯨꯝ ꯁꯪꯒꯥꯔꯦꯕ꯫ ꯄꯣꯠ ꯆꯩ ꯑꯁꯣꯝꯗ ꯃꯌꯥꯝ ꯂꯩꯍꯧꯔꯤꯕ, ꯑꯗꯨ ꯊꯥꯗꯣꯛꯑꯝꯃ ꯀꯃꯥꯏꯅ ꯂꯥꯛꯇꯣꯏꯅꯣ? ꯐꯔꯦ, ꯅꯣꯏ ꯁꯤ ꯂꯣꯏꯁꯤꯟꯗ꯭ꯔꯤꯉꯩꯗ ꯑꯩꯈꯣꯏ ꯃꯌꯥꯝ ꯑꯃꯨꯛ ꯄꯨꯟ ꯌꯥꯔꯦ꯫ ꯅꯪ ꯉꯁꯤ ꯐꯥꯍꯧꯗ꯭ꯔꯣ ꯁꯤꯗꯤ? ꯐꯥꯔꯝꯃꯦ꯫ ꯑꯩꯗꯤ ꯇꯌꯥꯔꯤꯗꯅꯦꯕ ꯈꯪꯗꯦ, ꯋꯥꯔꯁꯨ ꯋꯥꯅ ꯑꯩꯗꯤ ꯀꯩꯅꯣ ꯁꯦꯕꯣꯠ ꯑꯅꯤ ꯈꯛꯇꯪ ꯉꯧꯕꯤꯔꯤꯁꯦ꯫ ꯄꯤꯖꯧ ꯑꯝꯇ꯫ ꯍꯟꯊꯔꯕꯅꯦ꯫ ꯕꯦꯔꯥꯅꯤ꯫ ꯑꯩꯁꯦ ꯅꯪꯒꯤ ꯑꯗꯨꯃꯥꯏꯅ ꯂꯣꯏ ꯈꯜꯂꯦꯕ꯫ ꯍꯦꯟꯃꯟꯅ ꯆꯥꯎꯕꯗꯣ ꯑꯗꯨ ꯑꯣꯏꯔꯝꯅꯦꯕ꯫ ꯁꯤ ꯍꯦꯟꯃꯟꯅ ꯆꯥꯎꯔꯒ ꯁꯤ ꯈꯨꯖꯦꯛꯇ ꯄꯤꯛꯇ꯭ꯔꯨ ꯄꯤꯛꯄ ꯂꯩꯌꯦꯕ꯫ ꯑꯗꯨꯅꯦꯕ ꯃꯄꯥꯡꯒꯜ ꯁꯣꯜꯂꯤꯗꯣ꯫ ꯑꯩꯒꯤꯅ ꯁꯤ ꯈꯤꯇꯪ ꯆꯥꯎꯔꯒ ꯁ꯭ꯋꯥꯏꯁꯤꯅ ꯄꯨꯔꯥ ꯅꯪꯒꯤ ꯆꯩꯔꯣꯡ ꯌꯥꯎꯗꯦ, ꯅꯪ꯫ ꯌꯥꯎꯗꯦꯍꯦ, ꯅꯪꯅ ꯁꯤ ꯌꯥꯎꯕ, ꯅꯪꯅ ꯄꯩꯁꯥ ꯃꯉꯥ ꯇꯥꯟꯕ꯫ ꯃꯥꯏꯊꯣꯡꯒꯤ ꯋꯥꯔꯤ ꯁꯥꯟꯅꯔꯒꯨꯝꯁꯦ꯫ ꯑꯗꯨꯒ ꯑꯁꯤꯗ ꯄꯨꯂꯞ ꯊꯝꯃꯁꯦꯕ꯫ ꯆꯥꯅꯤꯡꯉꯦ, ꯌꯥꯔꯦ, ꯑꯗꯨꯒ ꯑꯩꯈꯣꯏꯁꯨ ꯄꯥꯝꯕꯤꯅꯦ꯫ ꯄꯥꯝꯕꯤꯕꯨꯗꯤ ꯃꯌꯥꯝ ꯍꯧꯕꯅꯦ꯫ ꯑꯦ, ꯂꯧꯕꯨꯛꯀꯤ ꯁꯧꯒ꯭ꯔꯤꯅꯦ ꯌꯥꯝ ꯍꯥꯎꯗꯣꯏꯅꯦ꯫ ꯑꯁ, ꯑꯩꯈꯣꯏꯁꯨ ꯅꯦꯜ ꯄꯣꯂꯤꯁ ꯁꯪꯕꯅꯤ ꯀꯩꯅꯣ, ꯀꯗꯥꯏꯗ ꯂꯤꯞꯁꯇꯤꯛ ꯁꯪꯅꯔꯤꯒꯦ? ꯑꯩ ꯁꯪꯉꯦꯕ, ꯑꯩ ꯁꯪꯉꯦ꯫ ꯑꯣ꯫ ꯑꯩꯗꯤ ꯁꯪ ꯅꯨꯡꯉꯥꯏꯌꯦꯕ꯫ ꯑꯗꯣ ꯑꯩꯁꯨ ꯅꯦꯜ ꯄꯣꯂꯤꯁꯇꯣ ꯁꯪꯉꯦ, ꯑꯗꯨ ꯐꯖꯩ꯫ ꯃꯥꯏ ꯍꯧꯅꯕꯅꯤ ꯀꯩꯅꯣ꯫ ꯀꯅꯥꯝꯇ ꯇꯧꯍꯜꯂꯝꯃꯔꯣꯏ꯫ ꯅꯪꯅ ꯍꯩꯕꯗꯨꯗ ꯑꯩꯈꯣꯏꯁꯨ ꯃꯃꯥ ꯂꯩꯇ꯭ꯔꯦ꯫ ꯐꯥꯒꯤ ꯇꯧꯅꯦ, ꯐꯥꯒꯤ ꯇꯧꯅꯦ꯫ ꯋꯥꯅ ꯍꯦꯜꯂꯝꯗ꯭ꯔꯦꯅꯦ, ꯌꯥꯝ ꯄꯤꯖꯒꯦ ꯀꯥꯏꯅ ꯄꯨꯊꯣꯔꯛꯏꯁꯤꯗꯤ꯫ ꯋꯥꯟꯗꯨꯅ ꯅꯪꯒꯤ ꯑꯣꯏꯔꯣ ꯀꯩꯗꯧꯔꯦ? ꯑꯗꯨꯅ ꯑꯣꯏ ꯇꯥꯕꯅꯦ꯫ ꯁꯦ, ꯁꯤꯗ ꯑꯃꯒ ꯂꯩꯔꯦ꯫ ꯑꯦ, ꯇꯨꯗꯤ ꯁꯨꯔꯦ꯫ ꯌꯥꯎꯗ꯭ꯔꯦ, ꯌꯥꯎꯗ꯭ꯔꯦ꯫ ꯀꯅꯥ ꯆꯥꯅꯤꯡꯉꯤ? ꯌꯥꯔꯦ, ꯑꯩꯗꯤ ꯌꯥꯝ ꯆꯤꯜꯂꯝꯃꯦ꯫ ꯄꯤꯌꯦ, ꯄꯤꯌꯦ, ꯑꯅꯤꯗꯨꯗ ꯀꯅꯥꯗ ꯄꯤꯗꯣꯏꯅꯣ ꯈꯜꯂꯣ꯫ ꯑꯃꯗꯤ ꯍꯥꯞꯆꯟꯈ꯭ꯔ ꯃꯥꯜꯂꯦ꯫ ꯁꯟꯇꯥ ꯕꯤꯁꯀꯦꯠꯇꯣ ꯄꯤꯖꯔꯣ꯫ ꯑꯍꯥꯟꯕ ꯇꯨꯏ ꯍꯥꯏꯕꯗꯤ ꯑꯃ꯫ ꯍꯥꯏꯗꯤ ꯌꯦꯟ ꯃꯄꯨꯝ ꯆꯥꯕꯗꯣ, ꯑꯗꯨ ꯉꯥꯅꯨ ꯃꯄꯨꯝꯗꯨꯗꯤ ꯌꯥꯝ ꯀꯟꯗꯧ ꯃꯥꯜꯂꯦ꯫ ꯈꯥꯏꯗꯣꯛꯑꯕ ꯂꯣꯝꯕ? ꯀꯟꯗꯧ ꯃꯥꯜꯂꯦ꯫ ꯀꯟ ꯀꯟ ꯂꯥꯎꯗꯧ ꯃꯥꯜꯂꯦ꯫ ꯁꯥ ꯆꯥꯕꯅꯤꯅ ꯍꯩꯇ꯭ꯔꯦꯕ꯫ ꯃꯦꯃꯣꯔꯤ ꯁꯪꯕ ꯂꯣꯏꯔꯕ꯭ꯔꯥ? ꯑꯩ ꯃꯦꯃꯣꯔꯤ ꯀꯣꯟ ꯑꯝꯇ ꯊꯦꯝꯃꯨ꯫ ꯑꯁ꯫ ꯁꯤ ꯄꯥꯔꯇꯤꯁꯤꯅ ꯑꯣꯔꯤꯖꯤꯅꯦꯜ꯫ ꯊꯕꯛ ꯑꯣꯔꯤꯖꯤꯅꯦꯜ ꯇꯧꯕ ꯄꯥꯔꯇꯤꯈꯩ꯫ ꯁꯤꯅ ꯁꯦꯝꯖꯤꯟꯅꯕ꯫ ꯃꯑꯣꯡ ꯃꯥꯟꯕ ꯄꯥꯔꯇꯤ꯫ ꯃꯥꯗꯤ ꯄꯨꯔꯥ ꯁꯦꯂꯦꯕ꯭ꯔꯤꯇꯤꯅꯤ ꯀꯩꯅꯣ, ꯃꯣꯏ ꯃꯌꯥꯝꯒꯤ ꯁ꯭ꯇꯦꯇꯁꯇꯣ ꯌꯦꯡꯉꯣ꯫ ꯃꯣꯏ ꯂꯣꯏ ꯑꯗꯨꯝ ꯊꯥꯒꯠꯂꯦ ꯍꯥꯏꯕ꯫ ꯀꯅꯥꯅꯣ? ꯈꯔ ꯆꯥꯏꯊꯔꯒꯦ꯫ ꯀꯅꯥ ꯀꯅꯥꯅꯣ ꯌꯥꯝ ꯊꯝꯃꯝꯕꯅꯦ, ꯃꯣꯏ ꯁꯦꯝꯕꯗꯣ꯫ ꯑꯗꯨꯝ ꯂꯩꯔꯝꯗ꯭ꯔꯦ, ꯃꯥꯡꯈ꯭ꯔ ꯃꯥꯜꯂꯦ꯫ ꯁ꯭ꯇꯦꯇꯁꯅꯣꯕ? ꯑꯗꯣ ꯑꯩꯒꯤꯗꯤ ꯐꯣꯟꯁꯦ ꯑꯍꯣꯡꯕꯅꯦ ꯍꯥꯏꯕ꯫ ꯑꯩꯒꯤ ꯗꯤꯁꯄ꯭ꯂꯦ ꯁꯤꯜꯂꯨꯔꯦ ꯌꯥꯔꯦꯀꯣ꯫ ꯅꯝꯕ ꯌꯥꯗ꯭ꯔꯒ ꯁꯤꯜꯂꯨꯔꯦ ꯌꯥꯔꯦꯀꯣ꯫ ꯗꯤꯁꯄ꯭ꯂꯦꯕꯨ ꯀꯥꯏꯔꯁꯦ ꯃꯥꯏ, ꯅꯪꯒꯤꯗꯤ ꯃꯥꯏ ꯅꯥꯔꯦ ꯍꯥꯏꯕ꯫ ꯑꯣꯟꯁꯨ ꯌꯥꯗꯕꯅꯦ ꯍꯥꯏꯕ ꯏꯆꯦ꯫ ꯁꯣꯔꯤꯁꯦ ꯍꯥꯟꯅ ꯂꯧꯊꯣꯛꯑꯣ꯫ ꯑꯁꯦꯡꯕ ꯌꯥꯗꯕꯅꯤꯁꯦ꯫ ꯅꯠꯇꯦ, ꯇꯣꯅꯤꯁꯦ ꯑꯝꯇ ꯉꯧꯔꯣ, ꯃꯥ ꯈꯥꯡꯗꯨꯁꯨ ꯌꯥꯗꯕꯅꯦ ꯍꯥꯏꯕ꯫ ꯃꯁꯥ ꯃꯊꯟꯇ ꯑꯗꯨꯝ ꯑꯣꯐ ꯇꯧꯖꯈꯤꯗꯣꯏꯅꯦ꯫ ꯉꯥꯔꯤ ꯉꯥ ꯌꯥꯅꯤꯀꯣ? ꯅꯠꯇꯦ, ꯆꯥꯛꯇꯤꯀꯣ, ꯀꯩꯅꯣ ꯇꯧꯁꯦ ꯉꯥꯏꯈꯣ꯫ ꯁꯤ ꯊꯣꯡꯉ ꯂꯣꯏꯔꯛꯄꯗꯣ, ꯁꯤ ꯊꯣꯡꯉꯛꯄꯗꯨꯗ ꯋꯥꯔꯤ ꯁꯥꯟꯅ ꯁꯥꯟꯅꯅ ꯆꯥꯛꯁꯨ ꯊꯣꯡꯕꯁꯨ ꯀꯨꯏꯔꯣꯏ, ꯄꯨꯡꯈꯥꯏ ꯐꯥꯔꯣꯏꯕ꯫ ꯍꯣꯏ꯫ ꯀꯛꯄꯅꯦ, ꯈꯨꯖꯤꯟ ꯀꯛꯄꯅꯦ꯫ ꯐꯨꯔꯁꯨ ꯅꯥꯔꯣꯏ꯫ ꯀꯩ ꯈꯨꯖꯤꯟ ꯀꯛꯊꯠꯄꯤꯔꯤꯅꯣ? ꯃꯤꯒꯤ ꯃꯄꯥꯡꯒꯜ ꯐꯪꯅꯕ꯫ ꯌꯥꯔꯦ꯫ ꯈꯨꯖꯤꯟꯁꯦ ꯃꯄꯥꯡꯒꯜ ꯑꯣꯏꯗꯣꯏꯅꯦ꯫ ꯏꯆꯝ ꯆꯝꯕ ꯆꯦꯡ ꯀꯩꯅꯣ꯫ ꯀꯥꯞ ꯂꯣꯏꯈ꯭ꯔꯦ, ꯑꯗꯨꯗꯤ ꯑꯩ ꯑꯃꯨꯛꯇꯪ ꯂꯥꯛꯄ ꯀꯥꯞꯄꯤꯔꯣ꯫ ꯃꯤꯅꯨ ꯆꯥꯎꯕꯤꯔꯣ, ꯃꯤꯅꯨ ꯆꯥꯎꯕꯤ, ꯃꯤꯅꯨ ꯆꯥꯎꯕꯤ ꯀꯥꯏꯅ ꯆꯥꯎꯁꯨ ꯆꯥꯎꯗꯅ꯫ ꯃꯃꯥꯏ ꯀꯣꯟꯕꯁꯦ ꯑꯩꯒ ꯃꯥꯟꯅꯗ꯭ꯔꯣ? ꯅꯪꯅ ꯐꯖꯕꯁꯤꯗ ꯃꯥ ꯃꯥꯏ ꯃꯥꯏ ꯃꯥꯏ꯫ ꯀꯤꯅꯨꯅ ꯐꯖꯕ ꯍꯦꯜꯂꯤ꯫ ꯍꯣꯏ, ꯐꯖꯕꯗꯤ ꯍꯦꯟ ꯇꯥꯕꯅꯤ꯫ ꯃꯁꯤꯒꯤ ꯑꯉꯥꯡꯁꯤꯗꯤ ꯌꯥꯝꯅ ꯅꯨꯡꯁꯤꯕ ꯑꯉꯥꯡꯅꯤ, ꯅꯠꯇ꯭ꯔꯥ? ꯃꯇꯨꯁꯤꯅ ꯌꯥꯝ ꯆꯥꯎꯍꯟꯕꯗꯨꯅꯦ ꯍꯥꯏꯕ꯫ ꯏꯁ꯫ ꯀꯩꯕ? ꯑꯣꯅꯤꯌꯟ, ꯑꯣꯅꯤꯌꯟ꯫ ꯁꯤꯗ ꯊꯝꯃꯝꯃꯣꯗꯅ, ꯅꯪ ꯑꯗꯨ ꯄꯥꯏ ꯂꯩꯗꯣ꯫ ꯊꯝꯃꯣ, ꯊꯝꯃꯣ꯫ ꯅꯣꯏ ꯆꯦ ꯂꯥꯛꯑꯦ꯫ ꯑꯗꯨ ꯀꯥꯎꯔꯣ꯫ ꯀꯅꯥ ꯀꯅꯥꯅꯣ ꯄꯥꯏꯔꯣ? ꯆꯦꯁꯤ ꯉꯥꯛꯇꯪ ꯇꯤꯡꯉꯒ ꯊꯝꯃꯨꯔꯕ, ꯏꯕꯦꯝꯃ꯫ ꯁꯦ, ꯁꯤ ꯄꯥꯏꯔꯣ꯫ ꯁꯤ ꯄꯥꯏꯔꯣ, ꯑꯗꯨꯗꯨꯒ ꯁꯤꯅ ꯍꯣꯔꯦꯟ ꯃꯍꯤꯗꯣ ꯌꯥꯝ ꯊꯝꯕꯤꯔꯣ꯫ ꯃꯍꯤ꯫ ꯍꯣꯔꯦꯟ ꯁꯤ ꯇꯧꯔꯀꯥꯟꯗ ꯁꯤ ꯅꯩꯁꯟꯗꯣꯏꯅꯦꯕꯀꯣ꯫ ꯀꯩꯅꯣ, ꯌꯦꯡꯒꯦ, ꯌꯦꯡꯒꯦ꯫ ꯆꯥꯛꯁꯦ ꯌꯥꯎꯔꯣꯏ, ꯃꯊꯛꯇ ꯀꯜꯂ ꯂꯩꯔꯅꯤ, ꯃꯈꯥꯗꯅ ꯄꯦꯠꯂꯅꯤ꯫ ꯉꯥꯏꯈꯣ, ꯌꯦꯡꯒꯦ꯫ ꯌꯦꯡꯒꯦ ꯉꯥꯏꯔꯣ, ꯆꯥꯛꯁꯦ ꯃꯥꯅ ꯌꯥꯝꯅ ꯍꯣꯏ, ꯆꯍꯤ ꯀ꯭ꯂꯥꯁ 1, 2, 3 ꯂꯩꯔꯦ, ꯈꯨꯠ ꯈꯨꯕꯤ ꯊꯤꯜꯂ ꯊꯤꯜꯂ ꯇꯥꯛꯏꯅꯤꯅꯦ꯫ ꯌꯥꯝ ꯂꯧꯊꯣꯛꯑꯣ, ꯂꯧꯊꯣꯛꯑꯣ꯫ ꯃꯍꯥꯎ ꯂꯣꯏ ꯃꯥꯡꯗꯅ꯫ ꯍꯥꯞꯄꯨꯅꯨꯁꯦ, ꯑꯩꯗꯤ ꯆꯥꯐꯝ ꯈꯪꯗꯦ꯫ ꯑꯩ ꯊꯥꯡꯖꯤꯡ ꯆꯥꯕ ꯍꯩꯇꯦ꯫ ꯑꯁꯤꯗ ꯑꯣꯏꯅ ꯁꯥꯒꯤꯗ ꯑꯣꯏꯅ ꯍꯥꯞꯁꯦꯕ, ꯃꯣꯔꯣꯛ ꯁꯥꯍꯜꯂꯒ꯫ ꯑꯗꯨꯗꯤ ꯀꯂꯦꯖꯥꯒꯤ ꯁꯥꯁꯦ ꯄꯨꯊꯣꯛꯈ꯭ꯔꯒꯦꯀꯣ꯫ ꯌꯥꯏ, ꯀꯩꯁꯨ ꯀꯥꯏꯗꯦ꯫ ꯑꯗꯨꯗꯤ ꯊꯥꯡꯖꯤꯡ ꯆꯥ ꯍꯩꯇꯕ ꯑꯩꯗꯤ꯫ ꯅꯠꯇꯦ, ꯊꯥꯡꯖꯤꯡ ꯍꯥꯞꯄꯗꯤ ꯅꯠꯇꯦ, ꯅꯠꯇꯦ꯫ ꯃꯥꯟꯅꯗꯦꯃꯤ꯫ ꯔꯥꯏꯠꯇꯨꯗꯤ ꯃꯥꯟꯅꯍꯜꯂꯣꯕ꯫ ꯔꯥꯏꯠ꯫ ꯍꯣꯏ, ꯔꯥꯏꯠꯇꯨꯗꯤ ꯃꯥꯟꯅꯍꯜꯂꯣ꯫ ꯔꯥꯏꯠ ꯃꯥꯟꯅꯍꯜꯂꯣ, ꯑꯗꯨꯒ ꯑꯦꯕ꯭ꯔꯤ ꯊꯕꯛꯇꯗꯤ ꯃꯥꯟꯅꯕ ꯌꯥꯗꯦꯕ꯫ ꯍꯧꯖꯤꯛ ꯅꯨꯄꯥ ꯑꯍꯨꯝꯁꯦ ꯁꯨꯃꯥꯏꯅ ꯇꯧꯈ꯭ꯔꯦ꯫ ꯅꯨꯄꯥ, ꯃꯥꯗꯤ ꯅꯨꯄꯥ ꯅꯠꯇ꯭ꯔꯦ, ꯅꯨꯄꯤ꯫ ꯉꯁꯥꯏꯗꯒꯤ ꯑꯩꯅ ꯂꯩꯗꯅ ꯈꯣꯠꯇꯅ ꯇꯧꯔ ꯆꯦꯟꯕ ꯃꯌꯥꯝꯗꯨꯗꯤ ꯊꯥꯅꯗꯕꯤꯅꯦꯕ ꯑꯝꯇ ꯅꯠꯇ꯭ꯔꯥ? ꯊꯥꯗꯕꯅꯦ, ꯃꯣꯏꯅ ꯊꯥꯗꯣꯏꯁꯦ ꯀꯣꯟ ꯐꯦꯡꯕꯒꯨꯝꯕ, ꯆꯥꯛ ꯊꯣꯡꯕ꯫ ꯆꯥꯛ ꯊꯣꯡꯕꯒꯨꯝꯕ, ꯑꯗꯨꯗ ꯑꯁ, ꯑꯗꯨ ꯍꯦꯟꯗꯕꯅꯤ꯫ ꯑꯩ ꯀꯌꯥ ꯈꯪꯖꯗꯦꯀꯣ, ꯑꯩꯗꯤ ꯁ꯭ꯋꯥꯏꯗꯁꯨ ꯅꯠꯇꯦ꯫ ꯑꯗꯨꯗꯤ ꯔꯦꯁꯄꯣꯟꯁꯤꯕꯤꯂꯤꯇꯤꯅꯤꯅꯦ꯫ ꯃꯁꯥ ꯃꯁꯥ ꯔꯦꯁꯄꯣꯟꯁꯤꯕꯤꯂꯤꯇꯤꯅꯦꯕ, ꯑꯗꯨꯅꯦ ꯃꯔꯩ ꯇꯧ꯫ ꯇꯁꯦꯡꯅ ꯑꯣ, ꯕꯤꯆꯥꯔꯒꯤꯁꯦ ꯃꯥ ꯀꯩꯅꯣ ꯈꯔ, ꯃꯣꯔꯣꯛ ꯈꯔ ꯁꯨꯔꯦ, ꯑꯗꯨꯏꯅꯦ ꯃꯥ ꯉꯥꯡꯉꯛꯏꯁꯦ꯫ ꯃꯥ ꯑꯩ ꯅꯠꯇꯤꯌꯦ, ꯇꯣꯅꯤꯅ ꯍꯥꯏꯕꯅꯦ ꯍꯧꯖꯤꯛꯀꯤꯗꯣ, ꯅꯪ ꯍꯥꯏ ꯅꯠꯇ꯭ꯔꯣ? ꯅꯠꯇꯦꯗ, ꯅꯪꯅ ꯍꯧꯖꯤꯛ ꯍꯥꯏꯗꯨꯗꯤ ꯊꯕꯛ ꯇꯧꯕꯗ, ꯇꯣꯅꯤꯗ ꯊꯕꯛ ꯇꯧꯕ ꯆꯤꯡꯉꯦꯅ ꯍꯥꯏꯕꯤꯈꯤꯕꯗꯣ꯫ ꯇꯣꯅꯤꯅ ꯍꯥꯟꯅ ꯍꯧꯗꯣꯛꯄ, ꯅꯆꯦꯅ ꯍꯥꯏꯁꯦ꯫ ꯏꯁ, ꯏꯆꯦꯅ ꯀꯥꯏꯖꯜꯂꯦ꯫ ꯍꯣꯏꯗ, ꯑꯗꯨꯕꯨꯗꯤ꯫ ꯍꯜꯍꯜꯂꯁꯤ꯫ ꯃꯌꯨꯝꯗ ꯄꯥꯟꯒ ꯌꯦꯡꯕ ꯋꯥꯔꯦ꯫ ꯅꯣꯏꯕꯨ ꯁꯪꯒꯤꯇꯥꯁꯤꯗ ꯇꯥ ꯉꯝꯗꯦ꯫ ꯆꯦ ꯁꯪꯒꯤꯇꯥꯒ ꯆꯦ ꯃꯣꯅꯣꯒ ꯍꯥꯟꯅ ꯄꯥꯟꯍꯜꯂꯅꯤ꯫ ꯂꯥꯡꯕꯤꯔꯛꯎꯕ ꯑꯗꯨ꯫ ꯕꯣꯇꯜ ꯑꯆꯧꯕꯗ ꯑꯣꯏꯅ ꯁꯤ ꯑꯄꯤꯛꯄꯁꯤ ꯇꯧꯔꯒꯦ꯫ ꯑꯕꯨꯡꯉꯣ ꯀꯥꯏꯅ ꯃꯣꯏꯁꯤꯗꯤ ꯏꯉꯥꯎ ꯉꯥꯎꯕꯤꯅꯤ꯫ ꯅꯪ ꯇꯧꯔꯅꯨꯍꯦ ꯑꯗꯨꯗꯤ꯫ ꯀꯩꯅꯣ? ꯆꯥꯛꯁꯦ ꯃꯅꯨꯡꯗ ꯅꯠꯇꯦ ꯊꯣꯡꯗꯣꯏꯁꯦ꯫ ꯆꯥꯛꯁꯨ ꯌꯥꯝꯃꯜꯂꯤ ꯅꯣꯏ ꯍꯥꯞꯄꯤꯗꯨꯀꯣ꯫ ꯆꯥꯛꯇꯣ ꯑꯩ ꯀꯩꯅꯣ ꯇꯧꯋꯦ, ꯑꯩ ꯌꯥꯝ ꯆꯥꯛ ꯆꯥꯃꯤꯟꯅꯁꯦ ꯍꯥꯏ꯫ ꯑꯇꯩꯒꯤꯗꯤ ꯌꯥꯝ ꯍꯥꯞꯄꯣ, ꯑꯩꯒꯤꯗꯤ ꯌꯥꯝ ꯍꯥꯞꯄꯛꯀꯅꯨꯍꯦ꯫ ꯑꯩꯒꯤꯗꯤ ꯈꯤꯇꯪ ꯍꯥꯞꯄꯣ꯫ ꯌꯥꯏ, ꯑꯗꯨ ꯌꯥꯔꯦ, ꯏꯕꯥꯅꯤ꯫ ꯑꯩꯒꯤꯗꯤ ꯑꯌꯥꯝꯕ ꯍꯥꯞꯄꯛꯀꯗꯕꯅꯤ꯫ ꯁꯤꯅ ꯕꯤꯗ꯭ꯌꯥꯒꯤ꯫ ꯁꯪꯒꯤꯇꯥꯒꯤꯗꯤ ꯑꯗꯨꯝ ꯄ꯭ꯔꯦꯁꯔ ꯀꯨꯀꯔꯗ ꯑꯗꯨꯝ ꯆꯥꯔꯣ꯫ ꯑꯗꯨ ꯌꯥꯔꯦ, ꯑꯗꯨ ꯌꯥꯔꯦ꯫ ꯌꯥꯏꯌꯦ꯫ ꯑꯗꯨꯅ ꯐꯔꯦ꯫ ꯐꯤꯂꯝꯒꯤ ꯍꯥꯞꯄꯛꯑꯒꯦꯀꯣ꯫ ꯑꯩꯗꯤ ꯌꯥꯝ ꯍꯥꯞꯄꯅꯤ꯫ ꯁꯪꯒꯣꯝ ꯀꯩꯅꯣꯁꯨ ꯂꯧ ꯌꯥꯔꯦ, ꯁꯤ ꯌꯥꯔꯦ꯫ ꯌꯥꯔꯦ, ꯑꯩ ꯁꯤ ꯑꯣꯏꯅ ꯇꯧꯔꯦ꯫ ꯁꯤꯗꯤ ꯃꯤ ꯈꯪꯉꯤ ꯌꯥꯔꯕ? ꯀꯣꯟꯅꯔꯅꯤ꯫ ꯑꯗꯨꯗꯤ ꯍꯔꯥꯎꯔꯦ꯫ ꯌꯦꯟ ꯈꯔ ꯌꯥꯝ ꯆꯥꯔꯣ, ꯕꯤꯀꯝꯒꯤꯗꯤ ꯑꯗꯨꯗꯤ꯫ ꯃꯣꯏ ꯑꯅꯤꯁꯦ ꯄ꯭ꯔꯥꯏꯃꯔꯒ ꯇꯩꯔꯛꯄ꯭ꯔꯥ ꯀꯩꯅꯣ? ꯍꯥ? ꯑꯩꯈꯣꯏꯔꯣ? ꯑꯩꯈꯣꯏ ꯈꯨꯟꯗ ꯍꯜꯂꯤꯅꯦ꯫ ꯄ꯭ꯔꯥꯏꯃꯔ? ꯃꯌꯥꯝꯅ ꯑꯁꯤꯒꯨꯝꯕ ꯋꯥꯈꯜ ꯁꯨꯡꯈꯟ ꯈꯟꯗꯦꯕꯀꯣ꯫ ꯃꯥꯅ ꯑꯁꯤꯒꯨꯝꯕ ꯋꯥꯈꯜꯁꯦ ꯑꯗꯨꯝ ꯈꯜꯂꯦꯕ ꯃꯥꯗꯤ꯫ ꯑꯗꯨꯝ ꯊꯥꯡꯗꯣꯏꯗ ꯃꯥꯡꯕꯗ ꯃꯥꯅ꯫ ꯀꯅꯥꯅ ꯊꯣꯡꯉꯤꯅꯣ ꯆꯥꯛꯁꯤꯕꯣ? ꯁꯤ ꯖꯒꯥ ꯀꯥꯔꯦ꯫ ꯅꯨꯄꯤ ꯉꯥꯛꯇꯅꯤ, ꯅꯨꯄꯤ꯫ ꯑꯁ, ꯌꯥꯔꯕ ꯅꯠꯇ꯭ꯔꯣ? ꯂꯣꯏ ꯍꯥꯞꯈ꯭ꯔꯦꯀꯣ? ꯑꯗꯨꯗꯤ ꯑꯁꯤ ꯕꯗꯥꯝꯗꯣ ꯂꯧꯊꯣꯛꯑꯣ, ꯁꯤꯗ ꯍꯥꯞꯄꯁꯦ꯫ ꯆꯞ ꯆꯥꯔꯦ ꯀꯩꯅꯣ, ꯌꯥꯔꯦ꯫ ꯆꯥꯛ꯫ ꯁꯤ ꯆꯥꯔꯁꯤ, ꯁꯤ ꯆꯥꯔꯁꯤ꯫ ꯑꯩꯗꯤ ꯁꯤꯗꯗꯤ ꯐꯝꯃꯣꯏ꯫ ꯆꯥꯛ ꯀꯩꯒꯤꯅꯣ? ꯌꯥꯝ ꯌꯥꯝꯗꯦꯕ ꯁꯤ ꯆꯥꯛꯁꯦ꯫ ꯄꯨꯔꯛꯑꯣ, ꯑꯌꯥꯝꯕ ꯊꯥꯎ, ꯑꯌꯥꯝꯕ ꯊꯥꯎ꯫ ꯑꯌꯥꯝꯕ ꯆꯥꯎ, ꯌꯥꯝꯗꯕ ꯑꯩꯒꯤ ꯄꯤꯔꯛꯑꯣ꯫ ꯐꯥꯒꯤ ꯇꯧꯕꯅꯦ꯫ ꯅꯠꯇꯦ, ꯐꯥꯒꯤ ꯅꯠꯇꯦ, ꯄꯥꯏꯌꯣ꯫ ꯀꯔꯤꯒꯤ ꯐꯥꯒꯤ? ꯆꯥꯛ ꯌꯥꯝꯗꯦ ꯍꯥꯏꯁꯦ꯫ ꯆꯥꯛ ꯆꯥꯒꯦ, ꯀꯅꯥ ꯀꯅꯥ ꯌꯥꯎꯔꯤꯅꯣ? ꯑꯩꯒꯤ ꯅꯣꯡ ꯌꯥꯔꯦ꯫ ꯑꯩꯈꯣꯏꯒꯤ ꯃꯥꯡꯇꯣꯟ ꯌꯥꯝ ꯆꯥꯎꯋꯦ꯫ ꯑꯣ, ꯂꯥꯟꯗꯤ ꯃꯥ ꯂꯩ꯫ ꯑꯗꯨꯗꯤ ꯑꯩꯈꯣꯏꯗꯤꯅꯦ ꯊꯣꯛꯄꯁꯨ ꯌꯥꯒꯗ꯭ꯔꯣ? ꯉꯝꯖꯔꯣꯏꯅꯦ꯫ ꯂꯨꯍꯣꯡꯕꯁꯤꯕꯨ ꯃꯥꯒꯤ ꯀꯩꯝ ꯆꯣꯜꯂꯣꯏꯗꯣꯏꯅꯦ꯫ ꯚꯥꯕꯣꯛ ꯌꯥꯎꯗꯅ ꯍꯣꯡꯗꯣꯏꯔꯕ? ꯆꯅꯝ ꯆꯥꯎ꯫ ꯑꯗꯣ ꯃꯥꯏꯗꯨꯗꯤ ꯃꯥꯏ ꯃꯦꯀꯞ ꯀꯣꯛꯇ꯭ꯔ ꯂꯣꯏꯔꯦ ꯁꯤꯅꯦ ꯃꯥ ꯈꯜꯂꯤꯁꯦ꯫ ꯃꯦꯀꯞ ꯀꯣꯛꯇ꯭ꯔ ꯌꯥꯔꯦ꯫ ꯕꯗꯥꯝ꯫ ꯕꯗꯥꯝ ꯃꯔꯤ꯫ ꯃꯁꯤ ꯃꯔꯝ ꯑꯃꯇ ꯁꯨꯔꯛꯇꯕꯅꯤꯁꯦ꯫ ꯑꯩꯗꯤ ꯄ꯭ꯔꯙꯥꯟ ꯃꯟꯇ꯭ꯔꯤ꯫ ꯕꯗꯥꯝ ꯃꯔꯤ꯫ ꯑꯗꯣ ꯑꯩꯒꯤꯗꯤ ꯌꯦꯡꯉꯣ꯫ ꯌꯦꯜꯍꯧꯒꯗꯤ ꯆꯥꯒꯗ꯭ꯔꯥ? ꯁꯤꯗ ꯂꯩꯔꯦ ꯏꯕꯦꯝꯃ꯫ ꯈ꯭ꯋꯥꯏ ꯆꯥꯎꯕ ꯄꯣꯠꯅꯤ꯫ ꯑꯩꯒꯤ ꯄꯤꯔꯛꯑꯣ, ꯑꯗꯥ ꯄꯤꯔꯛꯑꯣ ꯑꯃꯨꯛ ꯂꯥꯎꯔꯛꯀꯅꯤꯁꯦ꯫ ꯁꯤ ꯀꯅꯥꯏꯅꯣ? ꯁꯤ ꯀꯅꯥꯏ ꯍꯥꯞꯄꯤꯅꯣ? ꯋꯥꯠꯂꯤꯅꯦ꯫ ꯁꯤ ꯀꯅꯥꯏ ꯍꯥꯞꯄꯤꯅꯣ? ꯍꯣꯔꯦꯟ ꯑꯃꯨꯛ ꯑꯩꯅ ꯖꯁ ꯑꯩꯈꯣꯏ ꯄꯥꯔꯇꯤꯒꯤꯅꯦ꯫ ꯅꯣꯏ ꯄꯥꯔꯇꯤꯒꯤꯅꯦ꯫ ꯍꯣꯏ, ꯑꯗꯨ ꯃꯈꯣꯡ ꯅꯠꯇꯤꯌꯦ꯫ ꯔꯤꯕꯥꯜꯗꯣ꯫ ꯑꯣ, ꯉꯁꯥꯏ ꯑꯩ ꯀꯩꯅꯣꯒꯤ ꯔꯤꯕꯥꯜꯗꯣ꯫ ꯁꯤꯁꯦ? ꯁꯤ ꯅꯪ ꯆꯥꯗꯣꯏꯔꯣ? ꯁꯤ ꯑꯣꯏꯔꯣ? ꯃꯄꯨ ꯂꯩꯔꯝꯃꯦ꯫ ꯃꯥꯕꯣꯏ ꯃꯌꯥꯗ꯫ ꯀꯩꯗ ꯑꯃꯨꯛ ꯍꯥꯏꯕ? ꯑꯣ, ꯕꯦꯝꯃ꯫ ꯁꯦ, ꯉꯥꯏꯍꯥꯛ ꯂꯩꯔꯗꯤ ꯑꯩꯒꯤ ꯄꯤꯔꯛꯑꯣ, ꯑꯩꯒꯤ ꯄꯤꯔꯛꯑꯣꯅ꯫ ꯌꯥꯅꯤꯅ ꯍꯥꯏꯌꯦ, ꯑꯩꯅ ꯍꯪꯕꯗꯗꯤ꯫ ꯑꯩꯗꯤ ꯆꯥꯗꯦ꯫ ꯏꯕꯥꯅꯤ ꯑꯗꯨ ꯏꯁꯤꯡ ꯊꯛꯇꯣꯛꯑꯣ, ꯑꯗꯨꯗ ꯑꯩ ꯍꯩꯁꯦꯀꯣ꯫ ꯀꯃꯥꯏꯅ ꯇꯧꯅꯤ ꯁꯤꯅ ꯃꯔꯣꯜ ꯑꯃ? ꯚꯥꯏ, ꯑꯁꯦꯡꯕ ꯆꯥꯛꯁꯦ ꯀꯅꯥꯅ ꯇꯧꯔꯤꯅꯣ? ꯆꯥꯛꯁꯦ? ꯅꯨꯄꯤꯅ꯫ ꯑꯩꯉꯣꯟꯗ ꯅꯨꯄꯤ ꯍꯥꯏꯔꯛꯀꯅꯨ꯫ ꯀꯅꯥꯅꯣꯕ? ꯀꯩꯅꯣ ꯆꯥꯛꯁꯦ ꯀꯩꯅꯣ ꯅꯪꯒꯤ ꯇꯧꯔꯒꯦꯕ? ꯀꯩꯝ ꯇꯧꯗꯦ꯫ ꯅꯪꯒꯤ ꯌꯦꯠꯇꯩ ꯍꯧꯔꯒ ꯂꯥꯛꯏꯕ ꯅꯨꯄꯤ ꯃꯌꯥꯝꯗꯣ ꯄꯨꯡ ꯑꯗꯨꯅ 6, 6:30 ꯑꯗꯨꯋꯥꯏꯗꯩ ꯍꯧꯅꯤꯅ ꯍꯥꯏꯕꯅꯦꯕ꯫ ꯍꯥꯎꯋꯦ ꯍꯥꯏ ꯇꯧꯔꯝꯕ꯫ ꯃꯔꯨ ꯑꯣꯏꯅ ꯇꯣꯅꯤꯅ ꯊꯣꯡꯕꯅꯦ꯫ ꯌꯥꯅꯤꯅ ꯍꯥꯏꯕꯅꯦ꯫ ꯑꯃꯁꯨ ꯌꯥꯎꯔꯝꯃꯅꯤ, ꯑꯗꯨꯅ ꯄꯥꯟꯗꯅ ꯌꯥꯎꯗꯦ, ꯌꯥꯎꯗꯦ, ꯌꯥꯎꯗꯦ꯫ ꯑꯗꯨ ꯀꯩꯅꯣ? ꯃꯥꯅꯦ, ꯃꯥꯅꯦ, ꯃꯥꯅ, ꯃꯥ ꯌꯥꯎ ꯌꯥꯎꯋꯦ꯫ ꯑꯩ ꯀꯥꯏ ꯌꯥꯎꯔꯤꯕ? ꯅꯆꯦ ꯇꯧꯒꯦ, ꯅꯆꯦ ꯇꯧꯒꯦꯅ꯫ ꯏꯆꯦ ꯇꯧꯔꯦ꯫ ꯏꯆꯦ ꯇꯧꯔꯦ꯫ ꯍꯥꯎꯏꯅꯦ, ꯑꯩꯁꯨ ꯌꯥꯎꯕꯤ ꯃꯥ꯫ ꯂꯧꯅꯔꯣ, ꯂꯧꯅꯔꯣ꯫ ꯑꯩ ꯆꯥꯛ ꯀꯩꯝ ꯇꯧꯗꯦꯗ, ꯌꯥꯝ ꯅꯞꯄꯦ ꯍꯥꯏꯒꯦ ꯇꯧꯅꯦ꯫ ꯆꯅꯞ ꯆꯅꯞ ꯁ꯭ꯇꯤꯀꯤ ꯔꯥꯏꯁ ꯃꯥꯟꯕ ꯖꯄꯥꯅꯤꯁꯀꯤ꯫ ꯃꯥꯏ ꯄꯦꯠꯄꯗꯤ ꯌꯥꯝ ꯁꯥꯊꯤꯕ ꯑꯃ ꯌꯥꯎꯔꯝꯃꯦ ꯃꯥꯏ꯫ ꯑꯗꯨꯗꯣ ꯀꯩꯅꯣꯝ ꯊꯥꯔꯝꯗ꯭ꯔꯕ, ꯀꯩꯅꯣ ꯍꯥꯡꯗꯣꯛꯑꯝꯗ꯭ꯔꯕ? ꯅꯝꯊꯤꯗꯣꯏꯅꯤꯀꯣ꯫ ꯅꯝꯊꯤꯗꯣꯏꯅꯤ ꯖꯒꯥꯗꯨꯒ꯫ ꯅꯨꯡꯉꯥꯏꯇꯦ, ꯅꯪ ꯖꯒꯥꯗꯨ ꯍꯦꯟꯃꯜꯂꯦ꯫ ꯑꯦ, ꯃꯣꯏ ꯌꯦꯟꯅꯁꯤ ꯁꯤꯅꯦ ꯂꯨꯍꯣꯡꯉꯗ ꯅꯪ ꯈꯔ ꯌꯥꯔꯦ, ꯌꯥꯔꯦ꯫ ꯅꯪ ꯈꯔ ꯇꯧꯔꯦ꯫ ꯑꯗꯨꯕꯨꯗꯤ ꯑꯍꯥꯟꯕ ꯊꯤꯕꯗꯅ ꯈꯔ ꯀꯩꯅꯣ ꯇꯧꯔꯝꯒꯅꯤ꯫ ꯅꯠꯇꯦꯕ, ꯅꯪꯒꯤꯗꯁꯨ ꯆꯨꯍꯜꯂꯤ ꯌꯥꯔꯅꯤ, ꯑꯩꯒꯤꯗꯁꯨ ꯆꯨꯍꯜꯂꯒꯦ ꯁꯤꯅꯦ꯫ ꯃꯥꯅꯦ ꯆꯨꯍꯟꯅꯤꯡꯉꯤꯅꯦ, ꯅꯪꯒꯤꯗ ꯂꯩꯈꯣꯝꯗꯒꯤ ꯐꯅꯦꯛ ꯂꯩꯔꯤꯅ꯫ ꯆꯨꯔꯔꯣꯏ, ꯄꯨꯟꯁꯤꯒꯤ ꯃꯑꯣꯡ ꯑꯣꯏꯔꯕꯅꯤꯅ꯫ ꯁꯤꯁꯦ꯫ ꯍꯥꯏꯅꯗꯕ ꯑꯣꯏꯅꯤꯡꯉꯦ, ꯗꯦꯕꯥꯅꯟꯗ ꯍꯥꯏꯅꯔꯕꯅꯦ ꯍꯥꯏꯕ ꯑꯩꯅ꯫ ꯃꯥ ꯃꯁꯥꯅ ꯌꯥꯔꯕꯅꯦ꯫ ꯇꯤꯜꯍꯧ ꯆꯥꯗꯣꯏꯔꯣ? ꯇꯤꯜꯍꯧ꯫ ꯃꯥ ꯃꯁꯥꯅ ꯌꯥꯔꯕꯅꯦ꯫ ꯆꯥꯔꯣꯏꯀꯣ? ꯁꯤꯁꯦ ꯃꯉꯥꯗ꯫ ꯑꯩꯅ ꯍꯥꯞꯆꯤꯟꯕꯤꯕꯩꯅꯦ꯫ ꯑꯣ, ꯌꯥꯏ꯫ ꯑꯩ ꯅꯤꯡꯁꯤꯡꯉꯛꯑꯦꯅꯦ꯫ ꯕꯣꯅꯤ ꯑꯃ ꯀꯧꯔ ꯄꯤꯖꯁꯤꯔꯣ? ꯁꯨꯃꯥꯏꯅ ꯌꯥꯝ ꯃꯨꯜꯂꯗꯤ ꯆꯅꯝꯁꯦ ꯍꯥꯎꯇꯦ꯫ ꯃꯔꯤꯡ ꯃꯆꯥ ꯑꯃ ꯂꯩꯕꯗꯣ꯫ ꯀꯅꯥꯅꯣ ꯕꯣꯅꯤ ꯍꯥꯏꯁꯦ? ꯑꯩꯗꯤ ꯑꯗꯨ ꯆꯥꯅꯤꯡꯗꯤꯌꯦ꯫ ꯅꯨꯄꯤꯗꯔꯕ? ꯅꯠꯇꯦ, ꯅꯨꯄꯥ ꯃꯆꯥ ꯑꯃ ꯂꯩꯕꯅꯤ꯫ ꯑꯩ ꯅꯪ ꯀꯛꯆꯤꯡ ꯅꯨꯄꯤ ꯃꯥꯜꯂꯦ꯫ ꯀꯛꯆꯤꯡ ꯅꯨꯄꯤ ꯑꯃ ꯑꯗꯨꯃꯥꯏꯅ ꯃꯔꯝ ꯈꯣꯏꯔ ꯉꯥꯡꯕ ꯑꯃ ꯂꯩꯕꯅꯦꯕ꯫ ꯇꯦꯅꯋꯥ ꯑꯃ꯫ ꯇꯪꯉꯒ ꯆꯥꯕ꯫ ꯑꯩ ꯇꯨꯞꯄ ꯆꯥꯕꯗꯤ ꯁꯨꯛꯌꯦꯡ ꯌꯦꯡꯗꯦ꯫ ꯃꯆꯤꯒ ꯆꯥꯕꯗꯤ ꯌꯦꯡ ꯅꯨꯡꯉꯥꯏꯇ꯭ꯔꯥ? ꯑꯩꯈꯣꯏ ꯊꯥꯡꯖꯤꯡꯅ ꯍꯥꯎꯔꯦ꯫ ꯑꯩꯁꯨ ꯊꯥꯡꯖꯤꯡ ꯀꯟꯅ ꯇꯨꯞꯀꯦꯅ ꯁꯤ ꯂꯧꯔꯦ꯫ ꯍꯥꯎꯇ꯭ꯔꯥ? ꯊꯥꯡꯖꯤꯡꯅ ꯍꯥꯎꯔꯦ꯫ ꯑꯩ ꯑꯅꯤꯗ ꯉꯥꯏ ꯇꯨꯞꯄ, ꯁꯤꯒ ꯑꯅꯤ ꯁꯨꯗꯣꯏꯅꯤ꯫ ꯄꯥꯔꯒ ꯏꯕ ꯍꯩꯔꯒ ꯂꯣꯟ ꯈꯪꯒꯗꯕ꯫ ꯑꯗꯨꯃꯥꯏꯅ ꯈꯪꯕꯗꯗꯤ ꯀꯩꯝ ꯀꯥꯟꯗꯦꯕ꯫ ꯂꯣꯟ ꯈꯪꯒꯦ ꯍꯥꯏ ꯇꯥꯔꯗꯤ ꯉꯥꯡꯕ ꯍꯩꯒꯗꯕ꯫ ꯌꯥꯝ ꯁꯥꯎꯅ꯫ ꯑꯗꯣ ꯃꯣꯏ ꯁꯤꯁꯦ ꯕꯦꯡꯒꯣꯂꯤ ꯃꯔꯣꯟꯗ ꯏꯕꯒꯤ ꯃꯩꯇꯩ ꯃꯌꯦꯛꯇ ꯏꯔꯒ, ꯃꯩꯇꯩ ꯃꯔꯣꯟꯗ ꯕꯦꯡꯒꯣꯂꯤ ꯃꯌꯦꯛꯇ ꯏꯕꯅꯤꯅ ꯁꯤ ꯍꯩꯕ ꯆꯤꯡꯗꯦꯕ꯫ ꯃꯩꯇꯩ ꯃꯌꯦꯛ ꯆꯤꯡꯉꯦꯕ꯫ ꯑꯗꯨꯅ ꯑꯩꯈꯣꯏ ꯕꯥꯗꯤ ꯕꯦꯡꯒꯣꯂꯤ ꯃꯌꯦꯛꯇ ꯅꯠꯇꯦ, ꯃꯔꯣꯟꯁꯨ ꯍꯩꯌꯦꯕ꯫ ꯑꯗꯨꯗꯣ ꯕꯦꯡꯒꯣꯂꯤ ꯍꯩꯕ ꯆꯤꯡꯉꯦꯕ꯫ ꯅꯪ ꯁꯤ ꯕꯦꯡꯒꯣꯂꯤ ꯄꯥꯕ ꯊꯣꯛꯄ ꯀꯧꯋꯦꯕ꯫ ꯃꯌꯦꯛ ꯈꯛꯇꯅꯦꯕ꯫ ꯁꯤꯗꯤ꯫ ꯆꯥꯛ ꯃꯔꯨ ꯑꯃꯅꯤ ꯇꯥꯎ ꯍꯥꯏꯗꯣ ꯌꯥꯔꯁꯦ꯫ ꯑꯩ ꯋꯥꯈꯜ ꯉꯟꯅ ꯇꯧꯔꯒꯗꯤ ꯅꯪꯗꯣ ꯑꯩ ꯂꯧꯕ ꯆꯪꯉꯣ, ꯀꯩꯅꯣꯗꯤ ꯀꯣꯡꯄꯥꯜꯗꯒꯤ ꯑꯗꯨꯝ ꯆꯠꯃꯤꯟꯅꯈ꯭ꯔꯁꯤ, ꯑꯗꯨꯝ ꯆꯠꯈ꯭ꯔꯁꯦꯅ ꯍꯥꯏꯕ꯫ ꯀꯩꯅꯣ ꯇꯧꯔꯤꯁꯤꯕꯣ, ꯕꯥꯇꯤꯟ ꯊꯥꯡꯗꯣꯔꯛꯏꯁꯦ? ꯆꯥꯝꯕꯗꯣ ꯃꯄꯥꯟꯗ ꯐꯦꯡꯕ ꯂꯣꯏꯔꯒ ꯆꯥꯝꯕꯅ ꯃꯄꯥꯟ ꯆꯥꯝꯕ꯫